ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯃꯉꯥꯟꯇꯣꯡꯕ꯭ꯔꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤ ꯄꯨꯗꯨꯅ ꯂꯥꯛꯆꯔꯤꯕ ꯍꯣꯔꯔ ꯁ꯭ꯇꯣꯔꯤ ꯑꯁꯤꯒꯤ ꯃꯃꯤꯡꯅ ꯊꯥꯁꯤꯒꯤ ꯑꯀꯤꯕ ꯊꯧꯗꯣꯛ꯫ ꯋꯥꯔꯤ ꯑꯁꯤꯕꯨ ꯈꯨꯠ ꯊꯥꯕꯤꯔꯛꯄ ꯗꯤ.ꯑꯦꯟ. ꯈꯨꯃꯟ꯫ ꯋꯥꯔꯤ ꯑꯁꯤ ꯋꯥꯈꯜꯅ ꯁꯥꯒꯠꯇꯨꯅ ꯃꯌꯥꯝꯅ ꯇꯥꯕ ꯅꯨꯡꯉꯥꯏꯅꯕ ꯍꯥꯏꯗꯨꯅ ꯋꯥꯈꯜꯅ ꯃꯄꯨꯡ ꯐꯥꯅ ꯁꯥꯒꯠꯂꯕ ꯃꯇꯨꯡꯗ ꯃꯌꯥꯝꯒꯤ ꯃꯐꯝꯗ ꯈꯨꯗꯣꯟ ꯇꯝꯖꯕ ꯋꯥꯔꯤ ꯑꯃꯅꯤ꯫ ꯋꯥꯔꯤ ꯑꯁꯤ ꯍꯧꯖꯤꯛ ꯀꯔꯤ ꯀꯝꯗꯧꯔꯛꯄ ꯍꯥꯏꯕꯗꯣ ꯃꯌꯥꯝ ꯄꯨꯟꯅ ꯑꯃꯨꯛ ꯇꯥꯃꯤꯟꯅꯔꯁꯤ꯫ ꯂꯝꯍꯥꯡ ꯑꯣꯏꯅꯁꯨ ꯇꯧꯕ ꯌꯨꯝꯁꯨ ꯌꯥꯝꯅ ꯂꯩꯇꯕ ꯃꯐꯝ ꯑꯃꯗ ꯃꯣꯍꯦꯟ, ꯁꯨꯔꯦꯁ ꯑꯃꯗꯤ ꯅꯥꯇꯣꯟꯖꯥꯎ ꯂꯝ ꯀꯣꯏꯕ ꯂꯥꯛꯈꯤ꯫ ꯃꯈꯣꯏ ꯑꯍꯨꯝ ꯋꯥꯔꯤ ꯁꯥꯗꯨꯅ ꯑꯃꯨꯛꯁꯨ ꯍꯔꯥꯎꯅ ꯒꯥꯔꯤ ꯃꯅꯨꯡ ꯑꯗꯨꯗ ꯅꯣꯛꯃꯤꯟꯅꯔꯤ꯫ ꯍꯥꯏꯔꯤꯕ ꯂꯩꯀꯥꯏ ꯑꯁꯤ ꯌꯧꯔꯝꯗꯥꯏꯗꯅꯤ ꯂꯝꯍꯥꯡ ꯑꯃꯁꯨ ꯂꯩ꯫ ꯍꯥꯏꯔꯤꯕ ꯂꯝꯍꯥꯡ ꯑꯁꯤ ꯍꯦꯛ ꯌꯧꯔꯛꯄꯒ ꯊꯧꯔꯝꯕ ꯒꯥꯔꯤ ꯑꯗꯣ ꯆꯞ ꯂꯦꯞꯈꯤ꯫ ꯃꯗꯨꯗ ꯃꯣꯍꯦꯟꯅ ꯀꯩꯗꯧꯔꯒꯦ ꯒꯥꯔꯤ ꯑꯁꯤꯕꯨ ꯂꯦꯞꯈ꯭ꯔꯤꯁꯦ ꯍꯥꯏꯅ ꯍꯥꯏꯔꯝꯃꯤ꯫ ꯃꯗꯨꯗ ꯃꯇꯥꯎ ꯁꯨꯔꯦꯁꯅ, "ꯚꯥꯏ ꯃꯣꯍꯦꯟ, ꯅꯪꯁꯦ ꯍꯥꯟꯅꯒꯨꯝꯅ ꯌꯥꯝꯅ ꯂꯤꯛꯄꯗꯣ ꯍꯧꯖꯤꯛꯐꯥꯎ ꯍꯟꯗ꯭ꯔꯤꯕꯣ? ꯆꯠꯂꯤꯕ ꯃꯐꯝ ꯑꯁꯤ ꯂꯥꯞꯄꯤ ꯈꯪꯂꯤꯕꯅꯤ, ꯑꯗꯨꯒ ꯊꯥꯎꯁꯨ ꯌꯥꯝꯅ ꯍꯥꯞꯇꯕ." "ꯏꯕꯣ, ꯅꯪꯀꯣ ꯌꯥꯝꯅ ꯍꯥꯏꯅꯤꯡꯗꯦ." ꯚꯥꯏ ꯁꯨꯔꯦꯁꯁꯦ ꯃꯍꯧꯁꯥꯗꯒꯤ ꯃꯣꯍꯦꯟꯕꯨ ꯌꯥꯝꯅ ꯁꯤꯗꯅꯤꯡꯕ ꯃꯤꯁꯛ ꯑꯃꯅꯤ, ꯑꯗꯨꯕꯨ ꯅꯨꯡꯗꯤ ꯌꯥꯝꯅ ꯅꯨꯡꯁꯤꯅꯕ ꯃꯔꯨꯞ ꯉꯥꯛꯇꯅꯤ꯫ ꯚꯥꯏ ꯁꯨꯔꯦꯁꯅ ꯍꯥꯏꯔꯤꯕ ꯋꯥ ꯑꯗꯨꯗ ꯑꯃꯨꯛ ꯚꯥꯏ ꯅꯥꯇꯣꯟꯖꯥꯎꯅ ꯃꯇꯦꯡ ꯄꯥꯡꯁꯤꯜꯂꯤ꯫ "ꯍꯣꯏꯅꯦ, ꯊꯥꯎ ꯍꯥꯟꯅꯕ ꯃꯅꯥꯗꯣ ꯋꯥꯠꯂꯁꯨ ꯍꯥꯏꯔꯛꯄꯗꯤ ꯌꯥꯕꯅꯦ꯫ ꯒꯥꯔꯤꯁꯦ ꯊꯥꯎ ꯂꯣꯏꯈꯤꯕ ꯑꯣꯏꯔꯝꯒꯅꯤ꯫ ꯍꯥꯏꯒꯨꯝꯗꯅ ꯚꯥꯏ ꯁꯨꯔꯦꯁ, ꯚꯥꯏ ꯃꯣꯍꯦꯟꯁꯦ ꯂꯤꯛꯇꯤ ꯂꯤꯛꯄꯅꯤꯀꯣ, ꯌꯥꯎꯁꯪ ꯑꯔꯣꯏꯕ ꯅꯨꯃꯤꯠꯇ ꯊꯥꯕꯜ ꯆꯠꯂꯤꯗꯅ, ꯑꯗꯨꯗ ꯈꯪꯈ꯭ꯔꯕꯅꯤ ꯃꯥꯒꯤ ꯃꯒꯨꯜꯁꯦ." "ꯌꯥꯔꯦꯗ ꯅꯣꯏꯅꯤꯕꯣ, ꯒꯥꯔꯤꯁꯦ ꯀꯥꯏꯗ ꯌꯥꯗ꯭ꯔꯤꯅꯣ ꯍꯥꯏꯕꯗꯣ ꯑꯃꯨꯛꯇꯗꯤ ꯌꯦꯡꯃꯤꯟꯅꯁꯤꯗꯅ꯫ ꯋꯥꯊꯤꯡꯒꯥꯏ ꯑꯣꯏꯅ ꯇꯧꯔꯗꯅꯕꯀꯣ ꯅꯣꯏꯅꯤꯁꯤꯃ." ꯑꯁꯨꯝꯅ ꯃꯈꯣꯏ ꯑꯍꯨꯝ ꯒꯥꯔꯤ ꯑꯗꯨꯕꯨ ꯀꯥꯏꯗ ꯌꯥꯗ꯭ꯔꯤꯕꯅꯣ ꯍꯥꯏꯗꯨꯅ ꯀꯟꯅ ꯁꯦꯝꯅꯕ ꯍꯣꯠꯅꯔꯤ꯫ ꯃꯃꯥꯟꯅꯕ ꯑꯅꯤꯗꯨꯗꯤ ꯇꯟꯖꯥ ꯑꯗꯨꯗ ꯋꯥꯟ ꯇꯧꯅꯤꯡꯕ ꯑꯃꯨꯛ ꯐꯥꯎꯔꯛꯇꯨꯅ ꯋꯥꯟ ꯇꯧꯕ ꯊꯣꯛꯈꯤ꯫ ꯇꯟꯖꯥ ꯑꯗꯨꯗ ꯒꯥꯔꯤ ꯑꯗꯨ ꯀꯅꯥꯒꯨꯝꯕ ꯑꯃ ꯇꯣꯡꯂꯒ ꯀꯟꯅ ꯅꯣꯝꯕꯒꯨꯝ ꯒꯥꯔꯤ ꯑꯗꯣ ꯐ꯭ꯔꯦ ꯍꯥꯏꯔꯛꯂꯝꯃꯤ꯫ ꯃꯇꯝ ꯑꯗꯨꯗ ꯃꯣꯍꯦꯟꯅ, "ꯚꯥꯏ, ꯀꯩꯅꯣ ꯒꯥꯔꯤꯒ ꯁꯦꯝꯐꯝ ꯈꯪꯗ꯭ꯔꯦꯃꯤ. ꯏ ꯀꯥꯔꯛꯇꯅꯕ ꯁꯦꯝꯗꯕꯤ ꯍꯦꯛ ꯇꯣꯛꯅꯤꯀꯣ." ꯑꯁꯤ ꯍꯥꯏꯗꯅ ꯃꯣꯍꯦꯟ ꯃꯅꯥꯇꯣꯟꯒ ꯆꯐꯨꯃꯨꯛ ꯆꯥꯎꯈꯩ ꯁꯥꯎꯔꯤ꯫ ꯑꯗꯨꯕꯨ ꯒꯥꯔꯤ ꯑꯗꯨꯗꯤ ꯍꯦꯟꯅ ꯀꯟꯅ ꯅꯣꯝꯕ ꯍꯧꯔꯛꯈꯤ꯫ ꯃꯣꯍꯦꯟ ꯁꯥꯎꯔꯗꯨꯅ ꯃꯆꯤꯟ ꯊꯤꯔꯛꯏ, ꯑꯗꯨꯒ ꯒꯥꯔꯤ ꯑꯗꯨꯒꯤ ꯊꯣꯡ ꯑꯗꯨ ꯍꯥꯡꯗꯣꯛꯂꯒ, "ꯅꯣꯏꯅꯤꯕꯨ ꯀꯩꯗꯧꯔꯤꯅꯣ?" ꯑꯁꯤ ꯍꯥꯏꯅ ꯊꯣꯡ ꯍꯥꯡꯂꯨꯏ꯫ ꯃꯇꯝ ꯑꯗꯨꯗ ꯍꯧꯗꯣꯡ ꯑꯃꯨꯕꯤ ꯑꯃ ꯃꯅꯨꯡꯗꯒꯤ ꯆꯣꯡꯊꯣꯔꯛꯇꯨꯅ ꯆꯦꯟꯈꯤꯔꯝꯃꯤ꯫ ꯃꯣꯍꯦꯟ ꯃꯁꯥ ꯑꯗꯨ ꯀꯤꯕꯅꯁꯨ ꯌꯥꯗ꯭ꯔꯦ꯫ ꯍꯧꯗꯣꯡ ꯑꯗꯨꯕꯨ ꯃꯇꯧ ꯀꯔꯝꯅ ꯒꯥꯔꯤꯗ ꯌꯥꯎꯔꯝꯂꯤꯕꯅꯣ, ꯑꯗꯨꯒ ꯒꯥꯔꯤ ꯑꯗꯨꯁꯨ ꯃꯤ ꯑꯅꯤ ꯑꯍꯨꯝꯅ ꯅꯣꯝꯕꯒꯨꯝꯅ ꯀꯟꯅ ꯍꯟꯖꯤꯟ ꯅꯣꯝꯂꯛꯂꯤꯕ꯫ ꯃꯣꯍꯦꯟ ꯃꯁꯥ ꯑꯗꯨ ꯇꯨ ꯈ꯭ꯌꯥꯎ ꯆꯨꯡꯕ ꯃꯈꯩ ꯀꯤꯔꯝꯃꯤ꯫ ꯃꯆꯤꯟꯗꯁꯨ ꯐꯠꯇꯕ ꯊꯧꯗꯣꯛ ꯊꯣꯛꯍꯟꯕꯤꯒꯅꯨ ꯑꯁꯤ ꯍꯥꯏꯅ ꯏꯁꯣꯔꯕꯨ ꯈꯨꯔꯨꯝꯗꯨꯅ ꯂꯩꯈꯤ꯫ ꯉꯥꯏꯍꯥꯛꯀꯤ ꯃꯇꯨꯡ ꯁꯨꯔꯦꯁ ꯑꯃꯗꯤ ꯅꯥꯇꯣꯟꯖꯥꯎ ꯃꯈꯣꯏ ꯑꯅꯤꯁꯨ ꯋꯥꯟ ꯇꯧꯕ ꯂꯣꯏꯔꯗꯨꯅ ꯃꯣꯍꯦꯟꯒꯤ ꯃꯅꯥꯛꯇ ꯆꯪꯂꯛꯏ꯫ ꯃꯣꯍꯦꯟꯅ ꯀꯤꯊꯤꯛ ꯀꯤꯔꯨꯝ ꯇꯧꯅ ꯂꯩꯔꯝꯕꯗꯨ ꯎꯕꯗ ꯃꯃꯥꯟꯅꯕ ꯑꯅꯤꯗꯨꯁꯨ ꯄ꯭ꯔꯞ ꯆꯦꯟꯁꯤꯜꯂꯛꯇꯨꯅ, "ꯚꯥꯏ, ꯀꯩꯗꯧꯔꯒꯦ?" ꯑꯁꯤ ꯍꯥꯏꯅ ꯍꯪꯂꯝꯃꯤ꯫ ꯃꯣꯍꯦꯟꯅ ꯃꯃꯥꯟꯅꯕ ꯑꯅꯤꯗꯨꯗ ꯊꯣꯛꯈꯤꯕ ꯄꯨꯝꯕ ꯀꯤꯅ ꯇꯝꯂꯛꯏ꯫ ꯃꯇꯝ ꯑꯗꯨꯗ ꯃꯣꯏꯅꯤꯁꯨ ꯊꯥꯖꯔꯝꯃꯤ꯫ ꯃꯈꯣꯏ ꯑꯍꯨꯝ ꯑꯁꯦ ꯑꯃꯅ ꯍꯥꯏꯕ ꯋꯥ ꯌꯥꯝꯅ ꯊꯥꯖꯅꯕ ꯃꯔꯨꯞ ꯉꯥꯛꯇꯅꯤ꯫ ꯃꯔꯝ ꯑꯗꯨꯅ ꯃꯣꯍꯦꯟꯅ ꯍꯥꯏꯔꯤꯕ ꯑꯗꯨꯁꯨ ꯊꯥꯖꯈꯤ, ꯀꯤꯁꯨ ꯌꯥꯝꯅ ꯀꯤꯈꯤꯔꯝꯃꯤ꯫ "ꯚꯥꯏ ꯃꯣꯍꯦꯟ, ꯑꯗꯣ ꯍꯧꯗꯣꯡꯗꯨꯕꯨ ꯀꯗꯣꯝꯗ ꯆꯠꯈꯤꯒꯦ? ꯍꯧꯗꯣꯡꯗꯨꯅꯗꯤ ꯒꯥꯔꯤꯁꯦ ꯅꯣꯝꯕꯗꯤ ꯉꯝꯃꯣꯏꯗ." "ꯚꯥꯏ, ꯑꯩꯁꯨ ꯀꯣꯛꯀ ꯉꯥꯎꯔꯦ. ꯍꯧꯖꯤꯛꯀꯤꯗꯨꯕꯨ ꯋꯥꯈꯜꯅꯗꯤ ꯅꯠꯇꯦꯗ, ꯑꯁꯦꯡꯕꯅꯤ, ꯃꯤꯠꯃꯥꯡꯗꯅꯤ. ꯍꯧꯗꯣꯡ ꯑꯗꯣ ꯃꯃꯤꯠꯁꯨ ꯏꯔꯥꯎ ꯂꯥꯎꯏ. ꯇꯨ ꯂꯝꯍꯥꯡ ꯑꯁꯣꯝꯗ ꯑꯗꯨꯃꯛ ꯆꯦꯟꯈ꯭ꯔꯦ ꯚꯥꯏ. ꯑꯁ, ꯑꯩ ꯏꯁꯥꯁꯦ ꯍꯧꯗꯣꯡ ꯑꯗꯨꯕꯨ ꯎꯔꯨꯕꯗ ꯀꯔꯤꯅꯣꯃ ꯇꯧꯔꯦ ꯚꯥꯏ." ꯑꯁꯤ ꯍꯥꯏꯔꯒ ꯃꯣꯍꯦꯟ ꯃꯃꯥꯟꯅꯕ ꯑꯅꯤꯗꯨꯗ ꯀꯣꯟꯁꯤꯜꯂꯤ, ꯑꯗꯨꯒ ꯃꯣꯍꯦꯟ ꯃꯆꯤ ꯂꯦꯡꯗꯕꯤ ꯑꯗꯨꯃꯛ ꯀꯣꯜꯂꯒ ꯂꯩꯈꯤꯔꯝꯃꯤ꯫ ꯁꯨꯔꯦꯁꯅ, "ꯚꯥꯏ ꯃꯣꯍꯦꯟ" ꯑꯁꯤ ꯍꯥꯏꯅ ꯀꯧꯖꯩ, ꯑꯗꯨꯕꯨ ꯃꯣꯍꯦꯟꯗꯤ ꯈꯨꯝꯈꯤꯗ꯭ꯔꯦ, ꯑꯗꯨꯃꯛ ꯒ꯭ꯌꯥꯟ ꯃꯥꯡꯈꯤꯔꯝꯃꯤ꯫ ꯅꯥꯇꯣꯟꯖꯥꯎꯅ ꯃꯣꯍꯦꯟꯒꯤ ꯃꯁꯥ ꯂꯦꯡꯂꯛꯇ꯭ꯔꯕ ꯑꯗꯨꯗ ꯃꯃꯥꯏ ꯑꯗꯨꯅ ꯃꯣꯍꯦꯟꯗ ꯃꯨꯟꯅ ꯌꯦꯡꯂꯝꯃꯤ꯫ ꯃꯇꯝ ꯑꯗꯨꯗ ꯃꯣꯍꯦꯟꯒꯤ ꯃꯃꯤꯠ ꯑꯗꯣ ꯍꯧꯗꯣꯡ ꯃꯃꯤꯠꯀꯨꯝꯅ ꯑꯣꯏꯔꯝꯕ ꯑꯗꯨꯗ ꯑꯉꯛꯄ ꯐꯥꯎꯔꯝꯃꯤ꯫ ꯑꯗꯨꯒ ꯒꯥꯔꯤ ꯑꯗꯨꯒꯤ ꯊꯣꯡ ꯑꯗꯨ ꯍꯥꯡꯗꯣꯛꯂꯒ ꯃꯅꯨꯡꯗ ꯐꯝꯍꯜꯂꯤ, ꯑꯗꯨꯒ ꯅꯥꯇꯣꯟꯖꯥꯎꯅ ꯒꯥꯔꯤ ꯑꯗꯨ ꯑꯃꯨꯛ ꯁ꯭ꯇꯥꯔꯠ ꯇꯧꯔꯝꯃꯤ꯫ ꯃꯇꯝ ꯑꯗꯨꯗ ꯒꯥꯔꯤ ꯑꯗꯣ ꯁ꯭ꯇꯥꯔꯠ ꯇꯧꯕ ꯌꯥꯔꯝꯃꯤ꯫ ꯈꯨꯗꯛ ꯑꯗꯨꯗ ꯄꯟꯊꯗꯅ ꯃꯌꯨꯝꯂꯣꯝꯗ ꯑꯃꯨꯛ ꯂꯥꯛꯂꯝꯃꯤ꯫ ꯑꯗꯨꯕꯨ ꯃꯣꯍꯦꯟꯗꯤ ꯍꯧꯖꯤꯛꯁꯨ ꯒ꯭ꯌꯥꯟ ꯇꯥꯗ꯭ꯔꯤ꯫ ꯒꯥꯔꯤ ꯃꯅꯨꯡꯗꯨꯗ ꯑꯗꯨꯃꯛ ꯑꯁꯤꯕ ꯑꯃꯒꯨꯝꯅ ꯍꯤꯞꯇꯨꯅ ꯂꯩꯔꯤ꯫
ꯃꯣꯍꯦꯟꯒꯤ ꯃꯌꯨꯝ ꯌꯧꯔꯝꯗꯥꯏꯗꯁꯨ ꯃꯤ ꯄꯣꯂꯣꯏꯕꯒꯤ ꯃꯣꯡꯐꯝ ꯑꯃ ꯂꯩ꯫ ꯃꯣꯡꯐꯝ ꯑꯗꯨꯒꯤ ꯃꯄꯥꯗꯨ ꯌꯧꯔꯛꯄ ꯃꯇꯝꯗꯁꯨ ꯃꯣꯍꯦꯟꯒꯤ ꯃꯃꯥꯟꯅꯕ ꯑꯅꯤꯗꯨꯅ ꯑꯁꯥꯕ ꯅꯨꯡꯁꯤꯠ ꯁꯍꯨꯝ ꯀꯌꯥ ꯁꯤꯜꯂꯛꯂꯤꯕꯗꯨ ꯊꯦꯡꯅꯔꯝꯃꯤ꯫ ꯑꯗꯨꯕꯨ ꯃꯈꯣꯏ ꯀꯥ ꯍꯦꯟꯅ ꯈꯟꯖꯤꯜꯂꯨꯕ ꯇꯧꯗ꯭ꯔꯦ꯫ ꯑꯁꯨꯝꯅ ꯉꯥꯏꯍꯥꯛꯀꯤ ꯃꯇꯨꯡ ꯃꯣꯍꯦꯟꯒꯤ ꯃꯌꯨꯝ ꯌꯧꯔꯛꯈꯤ꯫ ꯃꯌꯨꯝ ꯌꯧꯔꯕꯗ ꯃꯃꯥꯟꯅꯕ ꯑꯅꯤꯗꯨꯅ ꯃꯣꯍꯦꯟꯕꯨ ꯁꯧꯗꯨꯅ ꯄꯨꯔꯛꯂꯤꯕꯗꯨ ꯃꯃꯥ ꯊꯥꯁꯅꯥꯅ ꯎꯔꯗꯨꯅ ꯃꯁꯥ ꯏꯄꯥ ꯄꯥꯈꯠꯅ ꯇꯥꯐꯤꯡ ꯆꯦꯜꯂꯛꯇꯨꯅ, "ꯏꯕꯨꯡꯉꯣ, ꯀꯩꯗꯧꯔꯒꯦ? ꯁꯨꯔꯦꯁ, ꯅꯇꯣꯟꯖꯥꯎ, ꯅꯃꯥꯟꯅꯕꯁꯤꯕꯨ ꯀꯩꯗꯧꯔꯒꯦ? ꯀꯔꯤ ꯇꯧꯔꯒꯦꯕ ꯅꯈꯣꯏꯕꯨ?" "ꯏꯃꯥ, ꯑꯩꯈꯣꯏꯁꯨ ꯈꯪꯗꯦ꯫ ꯚꯥꯏ ꯃꯣꯍꯦꯟꯒ ꯑꯩꯈꯣꯏ ꯑꯍꯨꯝ ꯂꯝ ꯀꯣꯏꯕ ꯑꯁꯨꯝ ꯆꯠꯂꯨꯕꯅꯤ꯫ ꯂꯝꯍꯥꯡ ꯑꯃ ꯌꯧꯔꯛꯄꯒ ꯒꯥꯔꯤ ꯌꯥꯔꯛꯈꯤꯗꯦ꯫ ꯑꯗꯨꯒ ꯒꯥꯔꯤ ꯁꯦꯝꯃꯤꯟꯅꯔꯝꯕꯅꯤ꯫ ꯃꯣꯍꯦꯟꯁꯦ ꯃꯁꯥ ꯏꯄꯥ ꯄꯥꯈꯠꯄꯒꯨꯝ ꯇꯧꯔꯛꯈꯤ꯫ ꯑꯗꯨꯗꯒꯤꯗꯤ ꯒ꯭ꯌꯥꯟ ꯇꯥꯈꯤꯗ꯭ꯔꯦ" ꯑꯁꯤ ꯍꯥꯏꯅ ꯅꯇꯣꯟꯖꯥꯎꯅ ꯃꯃꯥ ꯊꯥꯁꯅꯥꯗ ꯍꯥꯏꯔꯝꯃꯤ꯫ ꯑꯗꯨꯕꯨ ꯊꯣꯛꯈꯤꯕ ꯑꯁꯦꯡꯕ ꯄꯨꯝꯕ ꯑꯗꯨꯗꯤ ꯍꯥꯏꯗꯣꯛꯂꯔꯣꯏ ꯈꯟꯈ꯭ꯔꯦ꯫ ꯃꯔꯝꯗꯤ ꯀꯔꯤꯒꯨꯝꯕ ꯍꯧꯖꯤꯛ ꯈꯨꯗꯛ ꯑꯁꯤꯗ ꯍꯥꯏꯔꯨꯔꯕꯗꯤ ꯊꯥꯁꯅꯥꯁꯦ ꯋꯥꯟꯊꯈꯤꯕ ꯅꯠꯇ꯭ꯔꯒ ꯀꯤꯈꯤꯕ ꯌꯥꯏ ꯍꯥꯏꯕꯒꯤꯅꯤ꯫ ꯏꯁꯤꯡ ꯑꯃꯨꯛ ꯊꯥ, ꯃꯁꯥ ꯑꯃꯨꯛ ꯅꯣꯝ ꯇꯧꯗꯨꯅ ꯃꯆꯥ ꯃꯣꯍꯦꯟꯕꯨ ꯒ꯭ꯌꯥꯟ ꯂꯥꯛꯅꯕ ꯂꯥꯛꯅꯔꯤ꯫ ꯉꯥꯏꯍꯥꯛꯀꯤ ꯃꯇꯨꯡ ꯃꯣꯍꯦꯟꯒꯤ ꯃꯆꯤꯟꯗꯒꯤ "ꯏꯇꯥꯎ ꯕꯣꯏꯅꯥꯎ" ꯑꯁꯤ ꯍꯥꯏꯅ ꯃꯆꯤꯟꯗꯒꯤ ꯍꯟꯖꯤꯟ ꯍꯥꯏꯔꯛꯈꯤ꯫ ꯃꯃꯥꯟꯅꯕ ꯑꯅꯤꯗꯣ ꯃꯣꯍꯦꯟꯒꯤ ꯃꯅꯥꯛꯇ ꯂꯩꯔꯝꯕꯅꯤ꯫ "ꯏꯇꯥꯎ ꯕꯣꯏꯅꯥꯎ" ꯍꯥꯏꯅ ꯀꯧꯔꯛꯄ ꯑꯗꯨꯗ ꯁ꯭ꯋꯥꯏ ꯂꯥꯎꯔꯗꯨꯅ ꯈꯔ ꯂꯥꯞꯊꯣꯛꯅ ꯆꯠꯊꯣꯛꯏ꯫ ꯃꯃꯥ ꯑꯗꯨꯁꯨ ꯀꯔꯤ ꯇꯧꯒꯅꯤ ꯈꯪꯖꯤꯜꯂꯛꯇ꯭ꯔꯦ ꯃꯇꯝ ꯑꯗꯨꯗ꯫ ꯃꯣꯍꯦꯟꯗꯣ ꯃꯆꯤꯟꯗ "ꯏꯇꯥꯎ ꯕꯣꯏꯅꯥꯎ" ꯍꯥꯏꯅ ꯉꯥꯏꯍꯥꯛ ꯂꯩꯇꯅ ꯍꯟꯖꯤꯟ ꯀꯧꯔꯝꯂꯒ ꯃꯁꯥ ꯑꯗꯨꯁꯨ ꯋꯥꯃꯟꯈꯤꯕꯅ ꯑꯃꯨꯛ ꯇꯨꯝꯊꯈ꯭ꯔꯦ꯫ ꯃꯃꯥ ꯑꯗꯨꯅ ꯉꯛꯂꯤꯕꯗꯤ ꯕꯣꯏꯅꯥꯎ ꯍꯥꯏꯕꯁꯤ ꯀꯅꯥꯅꯣ ꯑꯁꯤꯅꯤ꯫ "ꯏꯕꯨꯡꯉꯣ, ꯅꯃꯥꯟꯅꯕ ꯑꯁꯤꯅ ꯃꯆꯤꯟꯗ ꯕꯣꯏꯅꯥꯎ ꯍꯥꯏꯅ ꯍꯥꯏꯔꯤꯁꯤꯕꯨ ꯅꯣꯏꯕꯨ ꯈꯪꯂꯥꯛꯄ꯭ꯔꯅꯦ?" ꯃꯗꯨꯗ ꯁꯨꯔꯦꯁ ꯑꯃꯗꯤ ꯅꯇꯣꯟꯖꯥꯎ ꯃꯃꯥꯏꯗꯨ ꯌꯦꯡꯅꯗꯨꯅ ꯂꯩ꯫ "ꯏꯕꯨꯡꯉꯣ, ꯅꯣꯏ ꯈꯪꯂꯕꯗꯤ ꯏꯃꯥꯗꯁꯨ ꯇꯥꯛꯊꯣꯛꯄ ꯀꯩꯗꯧꯒꯦ? ꯅꯃꯥꯟꯅꯕꯒꯤ ꯃꯑꯣꯡꯁꯦ ꯏꯃꯥꯗꯤ ꯋꯥꯗꯕ ꯉꯝꯗ꯭ꯔꯦꯅꯦ." "ꯏꯃꯥ, ꯅꯆꯥ ꯑꯩꯈꯣꯏ ꯍꯥꯏꯖꯒꯦ" ꯑꯁꯤ ꯍꯥꯏꯔꯒ ꯃꯃꯥꯡꯗ ꯊꯣꯛꯈꯤꯕ ꯋꯥꯔꯤ ꯑꯃ ꯃꯃꯥ ꯊꯥꯁꯅꯥꯗ ꯂꯤꯕ ꯍꯧꯔꯛꯏ꯫ ꯅꯨꯃꯤꯠꯇꯣ ꯃꯣꯍꯦꯟ, ꯁꯨꯔꯦꯁ, ꯅꯇꯣꯟꯖꯥꯎ ꯑꯃꯗꯤ ꯕꯣꯏꯅꯥꯎ ꯃꯈꯣꯏ ꯃꯔꯤ ꯑꯔꯥꯞꯄ ꯃꯐꯝ ꯑꯃꯗ ꯒꯥꯔꯤ ꯊꯧꯗꯨꯅ ꯃꯈꯣꯏ ꯃꯔꯤ ꯂꯝ ꯀꯣꯏꯕ ꯆꯠꯃꯤꯟꯅꯔꯝꯃꯤ꯫ ꯑꯗꯨꯕꯨ ꯒꯥꯔꯤ ꯑꯣꯏꯕꯅꯤꯅ ꯃꯐꯝ ꯈꯔꯗꯁꯨ ꯆꯪꯗꯨꯅ ꯐꯖꯕ ꯀꯌꯥ ꯌꯦꯡꯂꯨꯔꯦ꯫ ꯑꯗꯨꯒ ꯑꯍꯥꯎ ꯑꯊꯨꯝ ꯀꯌꯥꯁꯨ ꯆꯥꯔꯝꯃꯤ꯫ ꯅꯨꯄꯥ ꯑꯣꯏꯖꯔꯕꯁꯨ ꯃꯈꯣꯏ ꯃꯔꯤ ꯑꯁꯦ ꯅꯠꯇꯕ ꯆꯤꯟꯖꯥꯛ ꯑꯃꯠꯇ ꯆꯥꯗꯦ꯫ ꯑꯗꯨꯒ ꯌꯥꯝꯅꯁꯨ ꯅꯨꯡꯁꯤꯅꯩ꯫ ꯄꯣꯛꯃꯤꯟꯅꯕ ꯃꯆꯤꯟ ꯃꯅꯥꯎꯒꯤ ꯅꯨꯡꯁꯤꯕ ꯃꯔꯤ ꯑꯗꯨꯗꯒꯤ ꯍꯦꯟꯅ ꯃꯈꯣꯏ ꯃꯔꯤ ꯑꯁꯦ ꯅꯨꯡꯁꯤꯅꯩ꯫ ꯑꯁꯨꯝꯅ ꯃꯐꯝ ꯑꯃꯗ ꯑꯃꯨꯛ ꯆꯠꯅꯕꯒꯤꯗꯃꯛ ꯃꯈꯣꯏ ꯃꯔꯤ ꯑꯗꯣ ꯒꯥꯔꯤ ꯊꯧꯗꯣꯔꯛꯈꯤ꯫ ꯃꯇꯝ ꯑꯗꯣ ꯅꯨꯃꯤꯠꯁꯨ ꯇꯥꯁꯤꯜꯂꯛꯀꯗꯧꯔꯦ꯫ ꯑꯗꯨꯕꯨ ꯃꯣꯏ ꯃꯔꯤꯁꯨ ꯁꯨꯔꯤ꯫ ꯑꯗꯨꯒ ꯒꯥꯔꯤꯗꯅꯤ ꯆꯠꯅꯤꯡꯂꯤꯕ ꯑꯁꯦ ꯆꯠꯂꯨꯔꯁꯦ ꯍꯥꯏꯗꯨꯅ ꯃꯈꯣꯏ ꯃꯔꯤ ꯃꯐꯝ ꯑꯗꯨꯗꯒꯤ ꯆꯠꯂꯁꯤ ꯍꯥꯏꯗꯨꯅ ꯒꯥꯔꯤ ꯑꯗꯣ ꯊꯧꯕ ꯂꯦꯞꯇꯦ꯫ ꯑꯁꯨꯝꯅ ꯉꯥꯏꯍꯥꯛꯀꯤ ꯃꯇꯨꯡ ꯂꯝꯕꯤꯗ ꯆꯠꯄ ꯃꯤ ꯎꯗꯅ ꯈꯪꯃꯝ ꯃꯝꯁꯤꯜꯂꯛꯈꯤ꯫ ꯅꯨꯃꯤꯠꯁꯦ ꯃꯈꯣꯏ ꯃꯔꯤꯅ ꯊꯥꯁꯤꯅꯦ ꯍꯥꯏꯕꯗꯤ ꯈꯪꯖꯔꯝꯗꯦ꯫ ꯑꯁꯨꯝꯅ ꯂꯥꯛꯄꯅ ꯃꯩꯉꯥꯟ ꯈꯔ ꯃꯐꯝ ꯑꯗꯨꯗꯒꯤ ꯈꯔ ꯂꯥꯞꯇꯛꯅ ꯉꯥꯜꯂꯤꯕꯗꯨ ꯎꯔꯝꯃꯤ꯫ ꯃꯈꯣꯏ ꯃꯔꯤꯅ ꯃꯩꯉꯥꯟ ꯑꯗꯨ ꯇꯝꯅ ꯒꯥꯔꯤ ꯑꯗꯨ ꯑꯃꯨꯛ ꯊꯧꯔꯛꯂꯝꯃꯤ꯫ ꯇꯟꯖꯥ ꯑꯗꯨꯗ ꯃꯈꯣꯏ ꯃꯔꯤ ꯅꯠꯇꯕ ꯑꯇꯣꯞꯄ ꯃꯤꯑꯣꯏ ꯑꯃ ꯒꯥꯔꯤ ꯑꯗꯨꯒꯤ ꯃꯅꯨꯡꯗꯨꯗ ꯑꯃꯨꯛ ꯌꯥꯎꯕꯒꯨꯝ ꯎꯔꯝꯃꯤ꯫ ꯃꯐꯝ ꯑꯁꯦ ꯍꯥꯏꯅꯕꯤ ꯃꯐꯝ ꯑꯃꯁꯨꯅꯤ꯫ ꯑꯇꯩ ꯃꯇꯝꯗꯗꯤ ꯀꯌꯥ ꯊꯣꯏꯗꯣꯛꯅ ꯃꯊꯤ ꯐꯣꯡꯗꯦ꯫ ꯊꯥꯁꯤ ꯅꯨꯃꯤꯠ ꯑꯁꯤꯗꯗꯤ ꯀꯥ ꯍꯦꯟꯅ ꯃꯊꯤ ꯐꯣꯡꯕ ꯍꯥꯏꯕꯗꯨ ꯑꯣꯏ꯫ ꯕꯣꯏꯅꯥꯎꯅ ꯑꯃꯨꯛ ꯎꯔꯤꯕ ꯁꯛꯈꯪꯗꯕ ꯃꯤꯁꯛꯇꯣ ꯕꯣꯏꯅꯥꯎ ꯈꯛꯇꯅ ꯎꯕꯅꯤ꯫ ꯑꯇꯩ ꯃꯃꯥꯟꯅꯕ ꯑꯍꯨꯝꯅꯗꯤ ꯎꯈꯤꯗꯦ꯫ ꯕꯣꯏꯅꯥꯎꯁꯨ ꯋꯥꯈꯜꯅ ꯑꯣꯏꯔꯝꯒꯅꯤ ꯍꯥꯏꯅ ꯃꯃꯥꯟꯅꯕꯁꯤꯡ ꯑꯗꯨꯗ ꯇꯝꯗꯅ ꯇꯨꯃꯤꯟꯅ ꯑꯗꯨꯃꯛ ꯂꯩꯖꯩ꯫ ꯑꯁꯨꯝ ꯂꯥꯛꯄꯅ ꯍꯥꯏꯔꯤꯕ ꯈꯨꯟ ꯃꯆꯥ ꯑꯗꯨ ꯌꯧꯔꯛꯂꯝꯃꯤ꯫ ꯒꯥꯔꯤꯗꯒꯤ ꯍꯦꯛ ꯀꯨꯝꯊꯕꯒ ꯕꯣꯏꯅꯥꯎ ꯃꯁꯥ ꯄꯨꯝꯕ ꯀꯔꯤꯅꯣ ꯈꯪꯗꯕꯒꯨꯝ ꯇꯨ-ꯈ꯭ꯌꯥꯎ ꯂꯥꯎꯅ ꯆꯨꯡꯈꯤꯔꯝꯃꯤ꯫ ꯃꯇꯝ ꯑꯗꯨꯗ ꯃꯔꯥꯏꯕꯛ ꯑꯗꯨꯁꯨ ꯍꯨꯃꯥꯡ ꯑꯅꯞꯄꯤ ꯀꯥꯔꯝꯃꯤ꯫ ꯐꯨꯔꯤꯠꯈꯥꯎ ꯑꯗꯨꯗ ꯌꯥꯎꯕ ꯔꯨꯃꯥꯟ ꯑꯃꯅ ꯃꯃꯥꯏ ꯑꯗꯨ ꯇꯩꯊꯣꯛꯂꯒ ꯃꯈꯣꯏ ꯃꯔꯤ ꯃꯐꯝ ꯑꯗꯨꯒꯤ ꯄꯥꯟ ꯗꯨꯀꯥꯟ ꯑꯗꯨꯒꯤ ꯄꯣꯠꯆꯩ ꯂꯩꯗꯨꯅ ꯃꯐꯝ ꯑꯁꯦ ꯐꯖꯕ ꯃꯐꯝ ꯂꯩꯕ꯭ꯔꯥ ꯍꯥꯏꯅꯁꯨ ꯍꯪꯂꯝꯃꯤ꯫ ꯗꯨꯀꯥꯟ ꯐꯝꯂꯤꯕꯤ ꯑꯍꯟ ꯑꯗꯨꯅꯁꯨ "ꯍꯣꯏ ꯂꯩ, ꯃꯐꯝ ꯑꯁꯦ ꯐꯖꯕ ꯌꯥꯝꯅ ꯂꯩ꯫ ꯑꯗꯨꯕꯨ ꯃꯐꯝ ꯑꯁꯤꯗ ꯀꯣꯏꯕ ꯂꯥꯛꯄ ꯃꯤꯑꯣꯏꯁꯤꯡ ꯄꯥꯛꯅ ꯂꯥꯛꯅꯗꯦ" ꯑꯁꯤ ꯍꯥꯏꯅ ꯍꯥꯏꯔꯝꯃꯤ꯫ ꯃꯗꯨꯗ ꯁꯨꯔꯦꯁꯅ "ꯑꯗꯨꯗꯤ ꯀꯔꯤꯒꯤꯅꯣ ꯐꯖꯕ ꯃꯐꯝꯁꯨ ꯃꯌꯥꯝ ꯂꯩꯔꯒ ꯀꯣꯏꯕ ꯂꯥꯛꯇ꯭ꯔꯤꯕꯁꯦ" ꯍꯥꯏꯅ ꯑꯃꯨꯛꯀꯁꯨ ꯍꯪꯖꯩ꯫ ꯃꯗꯨꯗ ꯑꯍꯟ ꯑꯗꯨꯅ "ꯏꯕꯨꯡꯉꯣ, ꯃꯔꯝꯒꯥꯛꯇꯤ ꯑꯩꯁꯨ ꯈꯪꯗꯦ꯫ ꯑꯗꯨꯕꯨ ꯀꯅꯥꯒꯨꯝꯕ ꯃꯤꯑꯣꯏ ꯈꯔꯅꯗꯤ ꯃꯐꯝ ꯑꯁꯦ ꯍꯦꯛ ꯌꯧꯔꯛꯄꯒ ꯃꯁꯥꯗ ꯍꯩꯅꯗꯕ ꯀꯔꯤꯒꯨꯝꯕ ꯈꯔ ꯃꯁꯥꯗ ꯊꯣꯛꯂꯛꯄꯒꯨꯝ ꯍꯩꯅꯗꯦ ꯑꯁꯤ ꯍꯥꯏꯅꯗꯤ ꯍꯥꯏꯅꯩ꯫ ꯃꯔꯝ ꯑꯗꯨꯅ ꯂꯝ ꯀꯣꯏꯕ ꯀꯌꯥꯗꯤ ꯂꯥꯛꯅꯗꯦꯅꯦ"
ꯑꯍꯟ ꯑꯗꯨꯒꯤ ꯋꯥꯍꯩ ꯑꯗꯨ ꯇꯥꯕꯗ ꯕꯣꯏꯅꯥꯎ ꯍꯦꯟꯅ ꯃꯁꯥꯗ ꯍꯩꯅꯗꯕ ꯍꯥꯏꯕꯗꯨ ꯑꯣꯏꯔꯛꯂꯦ꯫ ꯑꯍꯟ ꯑꯗꯨꯒ ꯃꯈꯣꯏꯅ ꯋꯥꯔꯤ ꯁꯥꯔꯤꯉꯩ ꯕꯣꯏꯅꯥꯎꯒꯤ ꯃꯅꯥꯀꯣꯡꯗ ꯅꯥꯁꯣꯟ ꯄꯤꯛꯅ "ꯕꯣꯏꯅꯥꯎ" ꯑꯁꯤ ꯍꯥꯏꯅ ꯀꯅꯥꯒꯨꯝꯕꯤ ꯅꯨꯄꯤ ꯑꯃꯅ ꯀꯧꯔꯛꯂꯤꯕꯗꯨ ꯕꯣꯏꯅꯥꯎꯅ ꯇꯥꯈꯤꯔꯝꯃꯤ꯫ ꯃꯇꯝ ꯑꯗꯨꯗ ꯕꯣꯏꯅꯥꯎꯅꯁꯨ "ꯍꯥꯎ" ꯍꯥꯏꯅ ꯈꯨꯝꯈꯤ꯫ ꯃꯇꯝ ꯑꯗꯨꯗ ꯃꯃꯥꯟꯅꯕ ꯑꯍꯨꯝꯗꯨꯁꯨ ꯕꯣꯏꯅꯥꯎꯗ ꯑꯣꯟꯁꯤꯜꯂꯒ ꯌꯦꯡꯂꯛꯏ꯫ ꯃꯇꯝ ꯑꯗꯨꯗ ꯕꯣꯏꯅꯥꯎꯒꯤ ꯃꯁꯥ ꯑꯗꯨ ꯍꯨꯃꯥꯡꯅꯁꯨ ꯂꯣꯏꯔꯝꯂꯦ꯫ ꯕꯣꯏꯅꯥꯎꯒꯤ ꯃꯅꯥꯛꯇ ꯃꯈꯣꯏ ꯑꯍꯨꯝ ꯈꯣꯡꯐꯝ ꯑꯅꯤ ꯑꯍꯨꯝ ꯍꯜꯂꯒ "ꯀꯩꯗꯧꯔꯒꯦ, ꯀꯅꯥꯅ ꯀꯧꯔꯛꯂꯤꯅꯣ" ꯍꯥꯏꯅ ꯍꯪꯂꯝꯃꯤ꯫ ꯃꯇꯝ ꯑꯗꯨꯗ ꯕꯣꯏꯅꯥꯎꯅ "ꯀꯅꯥꯅꯁꯨ ꯀꯧꯔꯛꯇꯦꯗ, ꯑꯩꯗꯤ ꯅꯣꯏꯅ ꯀꯧꯔꯛꯄ ꯃꯥꯜꯂꯨꯔꯦ" ꯑꯁꯤ ꯍꯥꯏꯔꯒ ꯐꯥꯒꯤ ꯇꯥꯊꯣꯛꯈꯤ꯫ ꯑꯗꯨꯕꯨ ꯕꯣꯏꯅꯥꯎꯗꯤ ꯃꯁꯥ ꯑꯗꯨ ꯂꯩꯇꯥꯐꯝ ꯈꯪꯗꯦ, ꯑꯗꯨꯗꯒꯤꯗꯤ ꯍꯟꯅꯤꯡꯕꯁꯨ ꯐꯥꯎꯔꯛꯂꯝꯃꯤ꯫ ꯑꯍꯟ ꯑꯗꯨꯅ ꯑꯃꯨꯛ "ꯐꯔꯦ ꯐꯔꯦ, ꯑꯗꯨꯗꯤ ꯅꯣꯏꯁꯨ ꯌꯨꯝ ꯍꯟꯅꯕ ꯇꯧꯔꯣ, ꯃꯇꯝꯁꯤꯁꯨ ꯊꯦꯡꯈ꯭ꯔꯦ" ꯑꯁꯤ ꯍꯥꯏꯔꯒ ꯃꯩꯈꯦꯠ ꯑꯃꯁꯨ ꯑꯍꯟ ꯑꯗꯨꯅ ꯄꯤꯔꯛꯂꯝꯃꯤ꯫ "ꯑꯗꯨꯗꯤ ꯑꯩꯈꯣꯏꯁꯨ ꯍꯟꯖꯔꯒꯦ, ꯍꯌꯦꯡꯗꯤ ꯃꯐꯝ ꯑꯁꯤꯗ ꯀꯣꯏꯕ ꯂꯥꯛꯆꯒꯦꯀꯣ ꯑꯕꯣꯡ" ꯑꯁꯤ ꯍꯥꯏꯔꯝꯂꯒ ꯒꯥꯔꯤ ꯑꯗꯨ ꯃꯃꯥꯏ ꯂꯩꯗꯨꯅ ꯃꯌꯨꯝꯂꯣꯝꯗ ꯍꯜꯂꯛꯈꯤ꯫ ꯍꯜꯂꯛꯄꯒꯤ ꯂꯝꯕꯤꯗ ꯂꯝꯍꯥꯡ ꯑꯗꯨ ꯂꯥꯜꯂꯝꯗꯥꯏꯒꯤ ꯒꯥꯔꯤ ꯃꯅꯨꯡ ꯑꯗꯨꯗ ꯍꯩꯅꯗꯕ ꯃꯅꯝ ꯑꯃ ꯅꯝꯕ ꯍꯧꯔꯛꯈꯤ꯫ ꯃꯃꯥꯟꯅꯕ ꯑꯃꯅ "ꯍꯧꯔꯦꯗꯅ, ꯑꯇꯟꯕ ꯆꯥꯛ ꯌꯥꯝ ꯆꯥꯕ ꯃꯤꯒꯤ ꯅꯨꯡꯁꯤꯠ ꯈꯥꯏꯗꯣꯛꯄꯤꯁꯦ." ꯃꯇꯝ ꯑꯗꯨꯗ ꯃꯃꯥꯟꯅꯕ ꯑꯃꯅ ꯑꯃꯨꯛ ꯍꯥꯏꯔꯛꯏ꯫ "ꯌꯥꯔꯦꯗ, ꯃꯤ ꯈꯥꯝꯕ ꯅꯪꯍꯧꯗꯕ ꯑꯣꯏꯔꯝꯒꯅꯤ, ꯌꯥꯔꯁꯦ, ꯃꯅꯝꯁꯦ ꯀꯣꯛꯅꯕ ꯑꯩ ꯃꯩꯈꯦꯠꯁꯦ ꯈꯦꯠꯀꯦꯀꯣ" ꯑꯁꯤ ꯍꯥꯏꯔꯒ ꯅꯥꯇꯣꯟ ꯖꯥꯎꯅ ꯃꯩꯈꯦꯠ ꯑꯗꯨ ꯈꯦꯠꯂꯤ꯫ ꯃꯇꯝ ꯑꯗꯨꯗ ꯃꯩꯈꯦꯠꯀꯤ ꯃꯩꯉꯥꯟꯗꯨꯅ ꯕꯣꯏꯅꯥꯎꯒꯤ ꯃꯁꯛꯇꯣ ꯍꯥꯏꯐꯦꯠ ꯎꯔꯨꯏ꯫ ꯃꯇꯝꯗꯨꯗ ꯕꯣꯏꯅꯥꯎꯒꯤ ꯃꯃꯤꯠꯇꯣ ꯃꯨꯁꯤꯟ ꯃꯨꯕꯒꯨꯝ ꯎꯈꯤ꯫ ꯃꯗꯨꯗ ꯅꯥꯇꯣꯟꯖꯥꯎꯗꯣ ꯈꯪꯄ꯭ꯔꯦꯛ ꯈꯪꯅ ꯆꯥꯛꯂꯤꯕ ꯃꯩꯈꯦꯠ ꯃꯆꯩ ꯑꯗꯨ ꯁꯨꯔꯦꯁꯇ ꯂꯪꯁꯤꯜꯂꯨꯏ꯫ ꯃꯗꯨꯗ ꯁꯨꯔꯦꯁꯅ "ꯚꯥꯏ ꯅꯥꯇꯣꯟꯖꯥꯎ, ꯀꯩꯗꯧꯔꯒꯦ?" ꯑꯁꯤ ꯍꯥꯏꯅ ꯍꯪꯂꯛꯏ꯫ ꯃꯇꯝ ꯑꯗꯨꯗ ꯅꯥꯇꯣꯟꯖꯥꯎꯅ "ꯚꯥꯏ, ꯇꯨ ꯕꯣꯏꯅꯥꯎꯁꯦ ꯀꯩꯅꯣꯝ ꯇꯧꯔꯦ ꯇꯨ" ꯑꯁꯤ ꯍꯥꯏꯅ ꯂꯠꯂꯤ ꯍꯥꯏꯔꯛꯄꯒ ꯒꯥꯔꯤ ꯃꯅꯨꯡ ꯑꯗꯨꯗ ꯅꯨꯄꯤ ꯑꯃꯅ ꯑꯃꯨꯛꯇꯪ ꯀꯟꯅ ꯅꯣꯛꯂꯝꯂꯒ ꯑꯃꯨꯛ ꯆꯞ ꯂꯦꯞꯈꯤ꯫ ꯍꯧꯖꯤꯛꯇꯤ ꯃꯈꯣꯏ ꯑꯍꯨꯝ ꯑꯗꯨꯁꯨ ꯑꯀꯤꯕ ꯍꯥꯏꯕꯗꯨ ꯑꯣꯏꯔꯛꯂꯝꯃꯤ꯫ ꯕꯣꯏꯅꯥꯎꯗ ꯑꯃꯨꯛ ꯌꯦꯡꯂꯨꯏ꯫ ꯃꯇꯝ ꯑꯗꯨꯗ ꯕꯣꯏꯅꯥꯎꯗꯤ ꯃꯆꯤꯟꯗ ꯑꯉꯧꯕ ꯀꯣꯡꯒꯣꯜ ꯈꯔ ꯀꯥꯔꯒ ꯂꯩꯕ ꯎꯔꯝꯃꯤ꯫ ꯃꯃꯤꯠ ꯑꯗꯨꯁꯨ ꯉꯧꯔꯣꯡ ꯑꯣꯟꯈꯠꯂꯒ ꯋꯥꯁꯨ ꯉꯥꯡꯗꯦ, ꯇꯨꯃꯤꯟꯅ ꯑꯗꯨꯃꯛ ꯇꯥꯗꯨꯅ ꯂꯩ꯫ ꯃꯣꯍꯦꯟꯁꯨ ꯒꯥꯔꯤ ꯑꯗꯨ ꯈꯥꯝꯂꯒ ꯕꯣꯏꯅꯥꯎꯗ ꯀꯩꯗꯧꯔꯒꯦ ꯍꯥꯏꯅ ꯍꯪꯂꯨꯏ꯫ ꯃꯇꯝ ꯑꯗꯨꯗ ꯕꯣꯏꯅꯥꯎ ꯃꯁꯥꯒꯤ ꯈꯣꯟꯖꯦꯜꯗꯤ ꯅꯠꯇꯕ ꯅꯨꯄꯤ ꯑꯃꯒꯤ ꯈꯣꯟꯖꯦꯜꯗ ꯑꯁꯨꯝꯅ ꯍꯥꯏꯔꯛꯏ꯫ "ꯅꯣꯏ ꯀꯅꯥꯅꯣ? ꯑꯩꯕꯨ ꯀꯔꯦꯝꯅꯔꯤꯔꯥ? ꯅꯣꯏ ꯅꯁꯥ ꯑꯗꯣ ꯑꯁꯣꯛ ꯑꯄꯟ ꯅꯪꯅꯤꯡꯗ꯭ꯔꯕꯗꯤ ꯃꯐꯝ ꯑꯁꯤꯗꯒꯤ ꯊꯨꯅ ꯆꯠꯈꯣ" ꯑꯁꯤ ꯍꯥꯏꯅ ꯅꯨꯄꯤ ꯑꯃꯒꯤ ꯈꯣꯟꯖꯦꯜꯗ ꯕꯣꯏꯅꯥꯎꯅ ꯍꯥꯏꯔꯛꯈꯤ꯫ ꯃꯇꯝ ꯑꯗꯨꯗ ꯃꯃꯥꯟꯅꯕ ꯑꯍꯨꯝꯗꯨꯗꯤ ꯀꯔꯤ ꯇꯧꯒꯅꯤ ꯈꯪꯐꯝ ꯊꯣꯛꯇ꯭ꯔꯦ꯫ ꯃꯈꯣꯏꯅ ꯂꯥꯛꯂꯤꯕ ꯂꯝꯕꯤ ꯑꯁꯤꯁꯨ ꯂꯥꯏꯠ ꯊꯥꯟꯗ꯭ꯔꯕꯗꯤ ꯃꯤ ꯑꯃꯒ ꯎꯅꯕꯁꯨ ꯉꯝꯗꯅ ꯃꯝꯂꯤ꯫ ꯕꯣꯏꯅꯥꯎꯗꯣ ꯃꯁꯥ ꯄꯨꯝꯕ ꯁꯔꯨ ꯌꯥꯎꯗꯕ ꯑꯃꯒꯨꯝꯅ ꯊꯦꯛꯇꯣꯛꯂꯒ "ꯃꯤ ꯃꯀꯣꯛ ꯆꯥꯒꯦꯅ ꯑꯃꯨꯛ ꯍꯥꯏꯕ ꯍꯧꯔꯛꯂꯦ꯫ ꯃꯣꯍꯦꯟ ꯑꯃꯗꯤ ꯃꯃꯥꯟꯅꯕ ꯑꯅꯤꯗꯨꯒꯅ "ꯚꯥꯏ, ꯑꯁꯤꯗꯤ ꯌꯨꯝ ꯌꯧꯅꯕ ꯆꯠꯂꯁꯤ, ꯐꯠꯇ ꯅꯨꯡꯗ ꯊꯣꯛꯄ ꯇꯥꯔꯦ" ꯑꯁꯤ ꯍꯥꯏꯗꯨꯅ ꯒꯥꯔꯤ ꯑꯗꯨ ꯑꯃꯨꯛ ꯍꯟꯅ ꯊꯧꯔꯛꯂꯝꯃꯤ꯫ ꯃꯇꯝ ꯑꯗꯨꯗꯁꯨ ꯕꯣꯏꯅꯥꯎꯗꯤ ꯆꯣꯏꯔꯣꯟ ꯑꯗꯨꯃꯛ ꯂꯣꯟꯗꯨꯅ ꯂꯩꯔꯤ꯫ ꯇꯟꯖꯥ ꯑꯗꯨꯗ ꯅꯨꯡꯁꯤꯠꯁꯨ ꯀꯟꯅ ꯁꯤꯠꯄ ꯍꯧꯔꯛꯈꯤ꯫ ꯃꯐꯝ ꯑꯗꯨ ꯌꯨꯝꯁꯨ ꯑꯃꯠꯇ ꯂꯩꯕ ꯅꯠꯇꯦ, ꯑꯗꯨꯕꯨ ꯍꯨꯏ ꯀꯌꯥꯅ ꯀꯞꯄꯒꯤ ꯃꯈꯣꯜꯗꯤ ꯃꯈꯣꯏꯅꯁꯨ ꯌꯥꯝꯅ ꯍꯧꯅ ꯇꯥꯏ꯫ ꯑꯣꯟꯊꯣꯛꯅ ꯍꯩꯅꯗꯕ ꯍꯥꯏꯕꯗꯨ ꯑꯣꯏꯔꯝꯃꯤ꯫ ꯂꯝꯕꯤ ꯑꯗꯨꯒꯤ ꯅꯥꯀꯟꯗꯁꯨ ꯀꯅꯥꯒꯨꯝꯕꯤ ꯅꯨꯄꯤ ꯑꯃꯅ ꯐꯝꯕ ꯎꯏ꯫ ꯉꯥꯏꯍꯥꯛ ꯆꯠꯂꯒ ꯑꯃꯨꯛꯁꯨ ꯂꯝꯕꯤ ꯅꯥꯀꯟꯗ ꯅꯨꯄꯤ ꯑꯃ ꯃꯃꯥꯏꯗꯤ ꯑꯣꯟꯊꯣꯛꯇꯅ ꯐꯝꯂꯤꯕꯗꯨ ꯎꯏ꯫ ꯃꯣꯍꯦꯟ ꯑꯀꯤꯕ ꯄꯨꯝꯕ ꯈꯥꯡꯖꯤꯜꯂꯒ ꯒꯥꯔꯤ ꯑꯗꯨ ꯀꯟꯅ ꯊꯧꯕꯗꯤ ꯂꯦꯞꯇꯦ꯫ ꯑꯁꯨꯝꯅ ꯀꯟꯅ ꯊꯧꯔꯒ ꯂꯥꯛꯄꯅ ꯍꯧꯖꯤꯛꯇꯤ ꯕꯣꯏꯅꯥꯎꯒꯤ ꯃꯌꯨꯝꯗ ꯌꯧꯔꯗꯨꯅ ꯕꯣꯏꯅꯥꯎꯕꯨ ꯏꯃꯨꯡꯗ ꯊꯥꯡꯖꯤꯟꯅꯕ ꯍꯣꯠꯅꯔꯤ꯫ ꯃꯃꯥ ꯃꯄꯥꯁꯨ ꯒꯥꯔꯤ ꯑꯃ ꯊꯧꯖꯤꯟꯈꯤꯕꯒꯤ ꯃꯈꯣꯟ ꯇꯥꯕ ꯑꯗꯨꯗ ꯀꯣꯏꯕ ꯊꯣꯛꯈꯤꯕ ꯃꯆꯥꯁꯤꯡꯗꯨ ꯑꯣꯏꯔꯝꯒꯅꯤ ꯍꯥꯏꯅ ꯈꯟꯖꯩ꯫ ꯃꯄꯥ ꯃꯃꯥ ꯑꯗꯨꯁꯨ ꯍꯤꯞꯂꯝꯕꯅꯤ, ꯑꯗꯨꯕꯨ ꯑꯃꯨꯛ ꯍꯧꯒꯠꯂꯛꯇꯨꯅ ꯃꯄꯥꯟꯒꯤ ꯊꯣꯡ ꯑꯗꯨ ꯍꯥꯡꯗꯣꯛꯂꯒ ꯊꯣꯛꯂꯛꯏ꯫ ꯃꯇꯝ ꯑꯗꯨꯗ ꯃꯣꯏ ꯑꯍꯨꯝꯅ ꯅꯨꯄꯥ ꯑꯃ ꯊꯥꯡꯖꯤꯜꯂꯛꯂꯤꯕꯗꯨ ꯎꯔꯝꯃꯤ, ꯑꯗꯨꯕꯨ ꯊꯥꯁꯤ ꯑꯣꯏꯕꯅ ꯀꯥ ꯍꯦꯟꯅ ꯃꯁꯛ ꯂꯥꯛꯁꯤꯟꯕꯗꯤ ꯉꯝꯗꯦ꯫ ꯌꯨꯝꯒꯤ ꯊꯣꯡ ꯑꯗꯨ ꯍꯥꯡꯗꯣꯔꯛꯄꯗꯒꯤ ꯃꯣꯍꯦꯟꯅ "ꯏꯃꯥ, ꯄꯥꯕꯨꯡ, ꯚꯥꯏꯁꯦ ꯀꯩꯅꯣꯝ ꯇꯧꯈ꯭ꯔꯦ, ꯏꯃꯨꯡꯗ ꯆꯪꯁꯤ ꯍꯥꯏꯕꯁꯨ ꯌꯥꯗ꯭ꯔꯦ, ꯆꯣꯏꯔꯣꯜ ꯂꯣꯟꯗꯨꯅ ꯑꯗꯨꯝ ꯂꯩꯔꯦ" ꯑꯁꯤ ꯍꯥꯏꯅ ꯍꯥꯏꯔꯛꯂꯝꯃꯤ꯫ ꯃꯇꯝ ꯑꯗꯨꯗ ꯃꯃꯥ ꯃꯄꯥ ꯑꯅꯤꯃꯛ ꯁꯨꯃꯥꯡꯗ ꯆꯦꯟꯊꯣꯔꯛꯂꯒ ꯃꯆꯥꯒꯤ ꯃꯃꯥꯏꯗ ꯅꯥꯜꯂꯒ "ꯏꯕꯨꯡꯉꯣ, ꯕꯣꯏꯅꯥꯎ, ꯀꯩꯗꯧꯔꯒꯦꯁꯦ? ꯏꯃꯥ ꯂꯩꯔꯦ, ꯀꯩꯗꯧꯔꯒꯦ ꯍꯥꯏꯌꯨ" ꯑꯁꯤ ꯍꯥꯏꯅ ꯍꯪꯂꯨꯏ꯫ ꯃꯇꯝ ꯑꯗꯨꯗ ꯃꯆꯥ ꯕꯣꯏꯅꯥꯎꯅ "ꯑꯩ ꯃꯤ ꯃꯀꯣꯛ ꯆꯥꯅꯤꯡꯉꯦ" ꯑꯁꯤ ꯍꯥꯏꯔꯒ ꯑꯃꯨꯛꯁꯨ ꯀꯟꯅ ꯅꯣꯛꯂꯤ꯫ ꯃꯄꯥ ꯑꯗꯨꯗꯤ ꯀꯔꯤ ꯃꯇꯧꯅꯣ ꯑꯁꯤꯕꯨ ꯍꯥꯏꯗꯨꯅ ꯃꯁꯥ ꯑꯗꯨ ꯃꯀꯣꯛ ꯃꯃꯩ ꯉꯥꯎꯈ꯭ꯔꯦ꯫
Mapa aduna ibungo Mohen se gari do thogdoro adugane awang lekai gi maiba chawhondo amukta kaurusi natau se lai phattaba oknaramani asi haina hairaga Mohen amadi Boinau gi mapa do gari thogdokre Boinau do uchinna chinnadi yumgi mangol phawadi pusilagle mamanaba ani aduna imungdadi pusinba ngamdre Boinau machinda mi makok chaningi asi hairaga masagi makut khudomi adu prek prek chikhairaga krok krok launa sairi matau adu ubada mama adu su wan thakre yumthangnabagi miyoi kharasu kapna launabagi makhol ama tai haiduna laknari yumthangnabasingdo yoraktringai tanja aduda Boinau do masa adu amuk phuk hogalai makhong adu amuk thudeknaba tawri makhut adusu i ngakta ngairi machinban adusu i ngakta tairabani makhoi anina Boinau bo amuk fazili Boinau do akibagi masak haibadu oikre mapangal su kanbanina makhoi anina fajinba matamda awaba haibadu oirami Boinau handak su amuk magi khupi adu masa matomda chikthattuna prok prok launa sairi mama adudi haujisu gyan laktri adumak gyan mangduna tari yumthangnaba miyoi kharasu yaurakle matam aduda an amana Boinau bo amuk masa adu ngaiak pothanaba thembiri ngaiak asumna soiron paro lolamlaga masa adu amuktang thektok lamlaga Boinau aroibu oikhirami matam aduda Mohen amadi mapa aduna maiba amaga tawraga mayum yaurakle mamanaba aniduna itaw Boinau haina konduna kapli Mohen su chensilaktuna matau Boinau bu konduna kappa yaurami mapa adu awaba wakhal kaya amana pik thankre thawai yaudraba machagi haksang adubu koladuna amuksu kapli mama adudi gyan laktre adubu sordi adumak holi yumthangnabagi an aduna Boinau gi mama adubu gyan laknaba hotnari mama adusu gyandi lakle mama gi mitmangda macha adudi mamitka launa pangdaga machindasu i ngakta tairaga leramba aduda pakhattuna machabu amuk konduna kapli tanja aduda yumgi akoibada nupi amana kanna nokpagi makholsu taba horki mama adudi angawbigum oikre kappa lepkhidre amaiba aduna Boinau gi masado haipetang soklui maduda pumnamak khangba ngamle Boinau phattaba thawai amana mathwai lobani haibase adubu kari maramgino haibadi khangba ngamhodre maramdi Boinau gi haksang aduna thawai yaudaba oiramba asina maram oiki Boinau na sikhiba pungpham asisu ahingi pung 12 chap chaba matamdani amaiba adusu nonganba ngaiduna Boinau gi haksang sanglammi ahing asimadi thasiga oire thawai amasu kappa nokpa hek hek torpa asida lekai adugi mipung khudingsu akiba haibado oinakre asumna mama mapadi changna kapli ngahaki matung nongalamdaidani Mohena asum Boinau gi thawai yaudraba haksang aduda asum yenglammi matam aduda Boinau gi nakalda hogdong amuba achouba ama kunduna leiribado urami hogdong adusu karigumba ama saibagumna krek krek haiba makhon ama tai mayam adunadi hogdong ase uramde Mohen khaktana ubani hogdong aduna Boinau gi makhut adu chiklaga saiba su mali aduga hogdong aduna amuksu Mohenda yenglai langtrik langba hogdong mamito ubada yamna su kirami hangna asumna yengduna leiringai manakta mamanaba Suresna bai Mohen kaidorage aduk munna yenglidubu asi haina tapna hairaklammi Mohen masa adu swai launa pakhatsei aduga sor asangba mu holaga bai Sures nangoireko tu adagi se ubra hogdong amubi se asi haina hairei Suresu kaino haiduna yenglui matam aduda Boinau gi haksangdo hingliba amagum longna leirambadai upkibagum urami matam aduda maiba aduda hogdoklaga pumnamak tamnami maiba adusu khanglibani adubu kidanaba asumna hairakki kaisu tawrese lai phatabana hatpoibagi lai phataba kayasu mafam asidane mathi fonglibani namit ado chena usinduna lei asi haibadagi mamit sing ado usinduna leiki adubu Mohena amaiba aduda hogdong adugi maram hainingbani adubu haikhidre Mohen Boinau tamna amuk yengloi matam adudadi hogdong ado amuk leiramdre asum tawdana akiba tamnaba kayagi marakta nongsu ngalakle nonganbadana heli Boinau gi mamana kaplibase adubu masa soklani kapkanu haina ahalaman kaya amana mama adubu thembirami Mohen Sores amadi natonjau moi moigi yumda ahalaman singda
पाव पुंबा पिरम्मी ngayakki matung boinaugi aroiba mathau mangam pangthokki adubu henna ngakliba kiribadi boinaugi hakchang ado poloiba matamda mahakki makok ado maina chakpa ngamde aduga poloiringai matamdasu makok ado thangalaktuna mamit ado irawlaw khoi yenglakhi ku manungdagi adubu amaiba aduna laisol kaya sonduna poloiba adumadi wana loisinkhre asigi matung soran numittudasu akiba kaya ama thokki amaiba aduna numittuda hairakkhibado fattaba thawai nupi adugi masai golda nakhoina changlubagi awaba tabani adubu noi mafam aduda chaluranu karigumba chalurabadi nakhoi awaba tagani haikhibado ningsinglakki asini ima matam aduda ekhoigi imanaba boinauda thokibase wari adu tarubadagi mama thasna kappa horakhi masa adusu akibana loiki adubu boinau yengba lakhiba amaiba adu kaurubana farani khanduna natonjau matomta amaiba adubu kauba chatkhirami fattaba thawai adudi mohengi hakchangda changkhrabadina natonjauna matomta gari thorapa asidadi karisu tawrakhidre amaromda mohendi mamangda boinauna tawkhibado aduga chap manana khetnaba amata yaudana mi makokchage na hairakhi matam aduda yumthangnabagi miyoi kharasu mohengi yumda laklami aduga mohenbu masa fajile mama adudi kappa natana upai leikidre suresna kapna pai mohen se na kaisu tawreye asi hairaga mama naba adusu kapli amaromda natonjau amaiba adugi mayum yaurabada thokliba pumba tamduna khangali mamangda thokhiba boinaugi warisu hena khangnabani haiduna amaiba aduda tamlammi amaiba adunasu handakti chapchaba ama khangdoklagi haibaga loinana imungda khaw ama yalibado mangakta yanchilaga laigi lairik amadi polam cheiram kaya puduna imungdagi tholaktuna makhoi ani mohengi mayumda gari thauduna lakminnarami amaromda mohendi hena kappa nokpa tawrakle amuksu nupigi khonjelda nakhoi aigi naktagi chatko natrabadi nakhoi busu lemna tharoi chatkhro asi haina nupigi khonjelda hanjin hairakhi leiriba yumthangnabagi miyoising adusu akiba ama puklagle adubu fattanungda thokhini pakhattana amadi mama thasanagi awaba uraga mohenbu kirasukina senabadi lepte mohen mayamna fajinkhibana leng otpa ngamnamde adubu masa ado nanthokpa yanaba thektokpadi leptri mama amadi mamanaba adudi fattanungda thokhidra khanbada awaba adudi kokpa leitri tanja aduda imungi kolik kayasu langkhaiba horakhi ahal amana chepthaduna yenglubada hodong amubido oirami ahan aduna shi haina adumak tanki adubu lai fattabana tamnaba haibadu oibanina amuksu lepkhini amuksu tamnarakani mayam adugi mihun adudi amuk chengkhat amuk kum tawduna yamna kina leijei asumna laknaringai cheirakta thongal lomdagi gari ama thaujillaglibado mayam punna amuktada yengthoragi makoina yengthoklingai phajiliba mukhutsing adusu kharadi komkhra male matam aduda mohen phug hogalaga chenthokhi matam aduda amaiba adusu garidagi phatkum tharaklaga mohena chenkhiba lambi maikai aduda laison ama sonduna phu launa kamlakhi matam aduda mohen leimaida bom launa takhi aduga makhong makhut mari ado pring kawba makai niktuna leiri mayam adudi mohengi matau aduda hena kirakhi karigidi kiroi nupa mahangna nupi amagi khonjelda mi makokchagi haikiba amadi uriba fibamsing asidagi karigidi kiroi amaiba aduna magalak minnariba natonjau aduda asumna hairai ibungo se khause cheksina payu hogjingmang lai phattaba asiga mayoknaduna mahaki apamba pidrabadi namanaba ase soidana aroiba haibadu oiragani lao aigi tung ilu asi hairaga natonjau amadi amaiba ado mohengi manakta changlai mama thasnasu masagi manakta changlakpani adubu amaiba aduna changlakhinu kaisu tawroi aina phanaba honage pakhatkanu asi haibadagi thasnasu changkhidre asumna amaiba aduna mohengi manakta khongrai challaga phamlaga mohena taaduna leiriba akoiba aduda lai koina chingduna laison akanba ama solai akoiba aduda karino khangdaba angauba machu kharasu amaiba aduna koina chairami aduga keldan manga mai chukhatlaga akoiba adudasu thalami
ꯑꯗꯨꯒ ꯂꯥꯏꯒꯤ ꯑꯣꯏꯕ ꯂꯥꯏꯔꯤꯛ ꯑꯗꯨ ꯄꯨꯊꯣꯔꯛꯂꯒ ꯑꯀꯟꯕ ꯂꯥꯏꯁꯣꯟꯁꯤꯡ ꯁꯣꯟꯕ ꯍꯧꯔꯛꯂꯝꯃꯤ꯫ ꯃꯇꯝ ꯑꯗꯨꯗ ꯑꯀꯣꯏꯕꯗ ꯑꯁꯥꯕ ꯅꯨꯡꯁꯤꯠ ꯀꯌꯥ ꯁꯤꯠꯂꯛꯈꯤ, ꯑꯗꯨꯒ ꯍꯨꯏ ꯀꯌꯥꯁꯨ ꯀꯟꯅ ꯀꯞꯂꯛꯈꯤ꯫ ꯍꯣꯡꯂꯛꯂꯤꯕ ꯃꯇꯧ ꯑꯗꯨꯗ ꯃꯌꯥꯝ ꯑꯗꯨ ꯇꯥꯁꯤꯟꯗꯨꯅ ꯇꯨꯃꯤꯟꯅ ꯀꯤꯅ ꯐꯝꯂꯤ꯫ ꯑꯃꯨꯛꯁꯨ ꯃꯣꯍꯦꯟꯒꯤ ꯃꯁꯥ ꯑꯗꯨ ꯂꯩꯃꯥꯏꯗꯒꯤ ꯄꯥꯏꯈꯠꯄꯒꯨꯝꯅ ꯇꯧꯔꯝꯃꯤ꯫ ꯃꯗꯨ ꯎꯕꯗ ꯂꯩꯔꯤꯕ ꯃꯤꯌꯥꯝ ꯑꯗꯨ ꯍꯦꯟꯅ ꯀꯤꯕ ꯍꯥꯏꯕꯗꯨ ꯑꯣꯏꯅꯈ꯭ꯔꯦ, ꯑꯗꯨꯕꯨ ꯇꯨꯃꯤꯟꯅ ꯑꯗꯨꯃꯛ ꯇꯥꯁꯤꯟꯗꯨꯅ ꯂꯩ꯫ ꯑꯃꯥꯏꯕ ꯑꯗꯨꯅ ꯑꯃꯨꯛ ꯃꯆꯤꯟꯗ ꯑꯁꯨꯝꯅ ꯍꯥꯏ, "ꯍꯦ ꯊꯋꯥꯏꯃꯤꯔꯦꯟ, ꯅꯨꯄꯥ ꯑꯁꯦ ꯅꯍꯥꯛꯀꯤ ꯌꯦꯛꯅꯕ ꯅꯠꯇꯦ꯫ ꯅꯍꯥꯛꯀꯤ ꯌꯦꯛꯅꯕꯗ ꯈꯨꯠ ꯊꯥꯕ ꯉꯝꯗ꯭ꯔꯒ ꯀꯔꯤꯒꯤ ꯑꯉꯥꯡꯁꯤꯡ ꯑꯁꯤꯗ ꯈꯨꯠ ꯊꯥꯔꯤꯕꯅꯣ? ꯑꯗꯨꯒ ꯅꯍꯥꯛꯀꯤ ꯅꯥꯀꯥꯗ ꯂꯥꯛꯄ ꯆꯝꯖꯕ ꯂꯥꯟꯖꯗꯕ ꯀꯌꯥꯗ ꯑꯁꯨꯝꯅ ꯑꯣꯠꯄꯤ ꯅꯩꯕꯤꯔꯕꯗꯤ ꯇꯥꯏꯕꯪ ꯃꯄꯨꯅ ꯅꯍꯥꯛꯄꯨ ꯁꯣꯏꯗꯅ ꯆꯩꯔꯥꯛ ꯄꯤꯔꯛꯀꯅꯤ ꯍꯥꯏꯕꯁꯦ ꯊꯋꯥꯏꯃꯤꯔꯦꯟ ꯅꯍꯥꯛꯅꯗꯤ ꯀꯥꯎꯗꯕ ꯐꯩ"꯫ ꯆꯨꯝꯃꯤ, ꯊꯋꯥꯏ ꯅꯨꯄꯤ ꯑꯁꯤꯕꯨ ꯍꯤꯡꯅ ꯂꯝ ꯃꯆꯦꯠ ꯑꯃꯒꯤꯗꯃꯛ ꯐꯨꯝꯖꯤꯟꯈꯤꯕꯅꯤ꯫ ꯃꯇꯝ ꯑꯗꯨꯗ ꯂꯩꯀꯥꯏ ꯑꯗꯨꯒꯤ ꯉꯥꯎꯁꯤꯟꯅꯕ ꯅꯨꯄꯥ ꯈꯔꯅ ꯃꯍꯥꯛꯄꯨ ꯑꯣꯠꯄꯤ ꯅꯩꯕꯤꯔꯒ ꯍꯤꯡꯅ ꯐꯨꯝꯈꯤꯕꯅꯤ꯫ ꯑꯗꯨꯕꯨ ꯅꯨꯄꯥꯁꯤꯡ ꯑꯗꯨꯗꯤ ꯃꯁꯥꯅ ꯇꯧꯖꯔꯨꯕ ꯃꯍꯩꯒꯤ ꯆꯩꯊꯦꯡ ꯐꯪꯈ꯭ꯔꯕ ꯉꯥꯛꯇꯅꯤ꯫ ꯑꯗꯨꯕꯨ ꯂꯥꯏ ꯐꯠꯇꯕꯒꯤ ꯍꯧꯅꯕꯤ ꯇꯥꯏꯕꯪ ꯃꯤꯗ ꯑꯣꯠꯄ ꯍꯥꯏꯕꯁꯦ ꯑꯗꯨꯃꯛ ꯇꯧꯗꯨꯅ ꯂꯩꯔꯤ꯫ ꯑꯃꯥꯏꯕ ꯑꯗꯨꯅ ꯑꯃꯨꯛꯁꯨ, "ꯍꯦ ꯊꯋꯥꯏꯃꯤꯔꯦꯟ, ꯅꯍꯥꯛꯅ ꯑꯉꯥꯡ ꯑꯁꯤꯒꯤ ꯃꯁꯥꯗ ꯑꯣꯠꯄꯤꯔꯤꯕ ꯑꯁꯦ ꯊꯨꯅ ꯈꯨꯗꯛ ꯑꯁꯤꯗ ꯂꯦꯞꯄꯨ, ꯅꯠꯇ꯭ꯔꯕꯗꯤ ꯅꯍꯥꯛ ꯂꯥꯏꯔꯝꯂꯦꯟ ꯌꯧꯕ ꯅꯠꯇ꯭ꯔꯕꯗꯤ ꯅꯍꯥꯛ ꯂꯥꯏꯔꯝꯂꯦꯟ ꯌꯧꯕ ꯉꯝꯗꯅꯕ ꯅꯍꯥꯛꯀꯤ ꯊꯋꯥꯏ ꯑꯗꯣ ꯑꯩꯅ ꯐꯥꯖꯤꯟꯗꯨꯅ ꯂꯥꯛꯅꯒꯅꯤ꯫ ꯃꯁꯤꯅ ꯑꯩꯒꯤ ꯑꯔꯣꯏꯕ ꯋꯥꯍꯩꯅꯤ, ꯅꯍꯥꯛ ꯃꯨꯟꯅ ꯈꯜꯂꯨ"꯫ ꯃꯇꯝ ꯑꯁꯤꯗ ꯃꯣꯍꯦꯟꯒꯤ ꯃꯆꯤꯟꯗꯒꯤ ꯅꯨꯄꯤꯒꯤ ꯈꯣꯟꯖꯦꯜꯗ ꯑꯁꯨꯝꯅ ꯍꯥꯏꯔꯛꯏ, "ꯐꯔꯦ, ꯑꯗꯨꯗꯤ ꯑꯩꯅ ꯍꯥꯏꯔꯤꯕꯁꯦ ꯌꯥꯒꯅꯤ ꯍꯥꯏꯅ ꯍꯥꯟꯅ ꯋꯥꯁꯛꯎ ꯑꯃꯥꯏꯕ꯫ ꯅꯠꯇ꯭ꯔꯕꯗꯤ ꯑꯃꯥꯏꯕ ꯅꯍꯥꯛꯅ ꯇꯧꯅꯤꯡꯕ ꯇꯧ, ꯑꯩꯗꯤ ꯊꯋꯥꯏꯅꯤ, ꯑꯃꯨꯛ ꯍꯟꯅ ꯁꯤꯔꯔꯣꯏꯗꯕ ꯊꯋꯥꯏꯅꯤ꯫ ꯃꯔꯝ ꯑꯗꯨꯅ ꯑꯩꯅ ꯍꯥꯏꯕꯁꯦ ꯌꯥꯗ꯭ꯔꯕ ꯅꯨꯄꯥ ꯑꯁꯤꯒꯤ ꯊꯋꯥꯏ ꯑꯩꯅ ꯄꯨꯔꯒ ꯆꯠꯀꯅꯤ"꯫ ꯑꯁꯤ ꯍꯥꯏꯅ ꯍꯥꯏꯔꯝꯃꯤ꯫ ꯃꯃꯥ ꯑꯗꯨꯗꯤ ꯃꯆꯥꯅ ꯑꯗꯨꯝꯅ ꯍꯥꯏꯔꯛꯄ ꯑꯗꯨꯗ ꯍꯦꯟꯅ ꯀꯞꯂꯝꯃꯤ꯫ ꯃꯃꯥ ꯑꯗꯨꯗꯤ ꯃꯆꯥ ꯃꯇꯣꯝꯇꯅꯤ, ꯃꯄꯥ ꯂꯩꯕꯁꯨ ꯅꯠꯇꯦ꯫ ꯌꯨꯝꯁꯤꯗ ꯃꯈꯣꯏ ꯑꯅꯤꯈꯛꯇ ꯂꯩꯕꯅꯤ, ꯃꯔꯝ ꯑꯗꯨꯅ ꯋꯥꯗꯕ ꯉꯝꯖꯗꯦ꯫ ꯑꯃꯥꯏꯕ ꯑꯗꯨꯅ, "ꯐꯔꯦ, ꯑꯩ ꯌꯥꯔꯒꯦ, ꯑꯗꯨꯒ ꯃꯤ ꯑꯃꯅ ꯇꯧꯕ ꯉꯝꯂꯣꯏꯗꯕ ꯊꯕꯛꯇꯤ ꯇꯧ ꯍꯥꯏꯔꯛꯀꯅꯨꯀꯣ꯫ ꯑꯩꯅ ꯉꯝꯒꯗꯕ ꯈꯜꯂꯒ ꯍꯥꯏꯔꯛꯎ"꯫ ꯑꯁꯤ ꯍꯥꯏꯅ ꯑꯃꯥꯏꯕ ꯑꯗꯨꯅꯁꯨ ꯌꯥꯔꯕꯗ ꯊꯋꯥꯏ ꯅꯨꯄꯤꯗꯣ ꯍꯔꯥꯎꯔꯝꯃꯤ꯫ ꯃꯣꯍꯦꯟꯒꯤ ꯃꯁꯥꯗ ꯌꯥꯎꯔꯤꯕ ꯊꯋꯥꯏ ꯅꯨꯄꯤꯗꯣ ꯃꯁꯛꯇꯤ ꯎꯍꯟꯗꯕꯤ ꯃꯁꯝ ꯑꯃꯨꯕ ꯑꯗꯨꯅ ꯈꯨꯝꯖꯤꯜꯂꯒ ꯑꯃꯥꯏꯕ ꯑꯗꯨꯒꯤ ꯃꯃꯥꯡꯗ ꯃꯤꯇꯝ ꯑꯣꯏꯅ ꯊꯣꯛꯂꯛꯂꯒ ꯑꯁꯨꯝꯅ ꯍꯥꯏꯔꯛꯏ, "ꯑꯃꯥꯏꯕ, ꯑꯩꯒꯤ ꯑꯄꯥꯝꯕꯁꯦ ꯅꯍꯥꯛꯅꯁꯨ ꯄꯤꯕ ꯉꯝꯒꯅꯤ, ꯑꯗꯨꯒ ꯑꯩꯒꯤ ꯑꯄꯥꯝꯕ ꯄꯨꯝꯅꯃꯛ ꯅꯍꯥꯛꯅ ꯄꯥꯡꯊꯣꯛꯄꯗ ꯅꯣꯡꯃ ꯐꯥꯔꯣꯏ꯫ ꯐꯔꯦ, ꯑꯩꯒꯤ ꯑꯄꯥꯝꯕ ꯑꯁꯦ ꯑꯩ ꯍꯥꯏꯔꯒꯦ"꯫ ꯑꯁꯤ ꯍꯥꯏꯔꯒ ꯊꯋꯥꯏ ꯅꯨꯄꯤ ꯑꯗꯨꯅ ꯑꯃꯥꯏꯕ ꯑꯗꯨꯗ, "ꯑꯩꯕꯨ ꯐꯨꯝꯂꯤꯕ ꯃꯐꯝ ꯑꯗꯨꯗ ꯅꯣꯡꯉꯥꯟꯕꯒ ꯅꯣꯏ ꯈꯔꯅ ꯑꯩꯕꯨ ꯐꯨꯝꯂꯤꯕ ꯃꯐꯝ ꯑꯗꯨ ꯇꯧꯈꯥꯏꯔꯒ ꯁꯔꯨ ꯃꯆꯦꯠ ꯑꯃꯇꯪ ꯑꯣꯏꯔꯕꯁꯨ ꯍꯧꯅꯕꯤ ꯃꯇꯨꯡ ꯏꯟꯅ ꯃꯣꯡꯐꯝꯗ ꯄꯣꯂꯣꯏꯕꯤꯌꯨ, ꯑꯗꯨꯒ ꯁꯤꯈ꯭ꯔꯕ ꯑꯃꯒꯤ ꯃꯄꯨꯡ ꯐꯥꯕ ꯊꯧꯔꯝ ꯄꯨꯝꯕ ꯄꯥꯡꯊꯣꯛꯄꯤꯔꯛꯎ"꯫ ꯃꯇꯝ ꯑꯗꯨꯗ ꯄꯣꯊꯥꯐꯝ ꯈꯪꯗ꯭ꯔꯕ ꯊꯋꯥꯏ ꯑꯁꯦ, "ꯑꯃꯥꯏꯕ, ꯅꯍꯥꯛꯀꯤ ꯊꯧꯖꯥꯜꯗꯒꯤ ꯂꯥꯏꯔꯝꯂꯦꯟ ꯌꯧꯕ ꯉꯝꯖꯒꯦꯀꯣ"꯫ ꯑꯁꯤ ꯍꯥꯏꯅ ꯍꯥꯏꯔꯝꯃꯤ꯫ ꯃꯌꯥꯝ ꯑꯗꯨꯁꯨ ꯀꯤꯔꯕꯁꯨ ꯀꯤꯅ ꯅꯨꯄꯤ ꯑꯗꯨꯒꯤ ꯃꯥꯏꯀꯩꯗ ꯌꯦꯡꯂꯨꯏ, ꯑꯗꯨꯕꯨ ꯅꯨꯄꯤ ꯑꯗꯣ ꯃꯁꯛꯇꯤ ꯎꯈꯤꯗꯦ, ꯃꯔꯝꯗꯤ ꯅꯨꯄꯤ ꯑꯗꯨꯒꯤ ꯃꯁꯛ ꯑꯗꯨ ꯀꯤꯕ ꯃꯔꯝꯅ ꯃꯁꯛ ꯑꯗꯨ ꯃꯌꯥꯝꯗ ꯎꯍꯟꯗꯕꯅꯤ꯫ ꯑꯁꯨꯝꯅ ꯍꯥꯏꯔꯝꯂꯒ ꯊꯋꯥꯏ ꯑꯗꯣ ꯃꯐꯝ ꯑꯗꯨꯗꯒꯤ ꯃꯥꯡꯈꯤꯔꯝꯃꯤ꯫ ꯃꯇꯝ ꯑꯗꯨꯗ ꯑꯃꯥꯏꯕ ꯑꯗꯨꯅ ꯂꯥꯏꯔꯣꯟ ꯑꯃ ꯁꯣꯟꯗꯨꯅ ꯃꯣꯍꯦꯟꯒꯤ ꯃꯁꯥ ꯄꯨꯝꯕ ꯅꯥꯟꯕꯤꯔꯝꯃꯤ, ꯑꯗꯨꯒ ꯃꯪꯒꯣꯜꯗ ꯃꯃꯥꯟꯅꯕ ꯑꯅꯤꯗꯨꯅ ꯊꯥꯡꯖꯤꯜꯂꯒ ꯐꯛ ꯑꯃꯗ ꯍꯤꯞꯍꯟꯗꯨꯅ ꯊꯝꯂꯝꯃꯤ꯫ ꯑꯁꯨꯝꯅ ꯃꯃꯥꯟꯅꯕ ꯑꯅꯤꯁꯨ ꯃꯌꯨꯝꯗ ꯄꯥꯎ ꯄꯤꯗꯨꯅ ꯉꯁꯤꯗꯤ ꯃꯃꯥꯟꯅꯕꯒꯤꯗ ꯂꯩꯔꯅꯤ ꯍꯥꯏꯔꯝꯈꯤ꯫ ꯑꯁꯨꯝꯅ ꯊꯥꯁꯤꯒꯤ ꯑꯍꯤꯡ ꯑꯗꯣ ꯃꯤꯠ ꯃꯀꯥ ꯑꯃꯐꯥꯎ ꯎꯏꯁꯤꯟꯗꯅ ꯑꯗꯨꯃꯛ ꯃꯌꯥꯝ ꯋꯥꯔꯤ ꯇꯧꯗꯨꯅ ꯅꯣꯡꯉꯥꯟꯕ ꯉꯥꯏꯅꯔꯤ꯫ ꯄꯨꯡꯖꯥ ꯈꯔꯒꯤ ꯃꯇꯨꯡ ꯅꯣꯡꯁꯨ ꯉꯥꯜꯂꯛꯂꯦ꯫ ꯑꯃꯥꯏꯕ ꯑꯗꯨꯅ ꯃꯃꯥꯟꯅꯕ ꯑꯅꯤ ꯑꯗꯨꯒ ꯃꯈꯣꯏ ꯑꯍꯨꯝ ꯇꯧꯔꯒ ꯅꯨꯄꯤ ꯑꯗꯨꯕꯨ ꯐꯨꯝꯂꯤꯕ ꯃꯐꯝ ꯑꯗꯨ ꯇꯝꯅ ꯂꯥꯛꯂꯝꯃꯤ꯫ ꯑꯃꯥꯏꯕ ꯑꯗꯨꯅ ꯊꯋꯥꯏ ꯌꯥꯎꯅ ꯍꯣꯠꯅꯔꯤꯕ ꯄꯨꯝꯕ ꯂꯩꯀꯥꯏ ꯑꯗꯨꯅꯁꯨ ꯑꯗꯨꯒ ꯃꯃꯥ ꯊꯥ ꯁꯅꯥꯅꯁꯨ ꯈꯪꯂꯝꯃꯤ꯫ ꯑꯁꯨꯝꯅ ꯃꯐꯝ ꯑꯗꯨ ꯌꯧꯔꯕꯗ ꯑꯃꯥꯏꯕ ꯑꯗꯨꯅ ꯂꯥꯏꯃꯤꯠ ꯊꯥꯟꯗꯨꯅ ꯌꯦꯡꯂꯛꯂꯝꯃꯤ꯫ ꯉꯥꯏꯍꯥꯛꯀꯤ ꯃꯇꯝꯗꯤ ꯆꯪꯈ꯭ꯔꯦ, ꯑꯗꯨꯕꯨ ꯑꯃꯥꯏꯕ ꯑꯗꯨꯅ ꯀꯟꯅ ꯍꯣꯠꯅꯕꯗꯒꯤ ꯅꯨꯄꯤ ꯑꯗꯨꯕꯨ ꯐꯨꯝꯂꯤꯕ ꯃꯐꯝ ꯑꯗꯨ ꯊꯦꯡꯅꯔꯝꯃꯤ꯫ ꯃꯐꯝ ꯑꯗු ꯃꯃꯥꯟꯅꯕ ꯑꯅꯤꯗꯨꯅ ꯌꯣꯠ ꯑꯃ ꯄꯨꯊꯣꯔꯛꯂꯒ ꯇꯧꯈꯥꯏꯔꯝꯃꯤ꯫ ꯉꯥꯏꯍꯥꯛꯀꯤ ꯃꯇꯨꯡ ꯅꯨꯄꯤ ꯑꯗꯨꯒꯤ ꯁꯔꯨ ꯄꯣꯂꯥꯡ ꯈꯔ ꯊꯦꯡꯅꯔꯦ꯫ ꯅꯨꯄꯤ ꯑꯗꯨꯒꯤ ꯀꯣꯛꯀꯤ ꯁꯔꯨꯛ ꯑꯃꯗꯤ ꯈꯣꯡ ꯈꯨꯠꯀꯤ ꯁꯔꯨꯁꯤꯡ ꯑꯗꯨ ꯕꯣꯔꯥ ꯈꯥꯎ ꯑꯃꯗ ꯐꯤ ꯌꯣꯝꯗꯨꯅ ꯍꯥꯞꯆꯤꯟꯈ꯭ꯔꯦ꯫
अदुगा मफम अदुदगी खोंगलै थूना मोहेनगी युमदा लाक्लम्मी अमाइबा अमदी सोरेस नतोन जाउना होटनाबीबा अदु उबदा थवाई अदुसु मोमोन नोकना येंगदुना मखोइगी मतुंगदा इन्नजै असुमना यौरबदा अहल लमन खरा याउरगा लैकाइगी मोंफम अदुदा नुपी अदुगी सरू पुरक्तुना हौनबी मतुंग इना पोलोइरमी पोलोइबा मतम अदुदसु थवाई अदुदी मोंफम मयादा अदुमक पाइदुना लैजै मयामना होटनाबीबा असि उरगा थवाई नुपीदो पेंजरमी असुमना पोलोइबा अदुसु लोइरे अदुगी मतुंग मथौ मंगम सोरातना चिंगबा कयासु अमत्ता चिथबा तौदना पांथोक्लमी सोरात नुमितकी अहिंगदुदा थवाई नुपी अदुना मोहेन सोरेस अमदी नतोन जाउदा असुमना मंगलांदा लाक्तुना हाइरमी हौजिक्ति नखोइना चटनिंगखिबा मफम अदो चटपदा अमुक हन्ना अथिंग पीररोय अदुगा लांजदबा नखोइदा थवाई अइना ओटख्रे वानख्रे अदुगी दमक्ता अइबु ngakpiyuko ngasi ahingse loibadagi नखोइगी पुंसी हानगुम नुंगाइना लेजरुको असि हाइरमलगा थवाई नुपी अदुगी मखुत जेट थंगबदो थंगत्तुना बिदाई पिरमखी मथंगी नुमितनी अमाइबा अदुना पुमनमक पांथोकपा लोइरबदा मोहेन सोरेस नतोनजाउ अमदी ममा थासनाना अमाइबा अदुदा खुरुमलगा दखिना कया पिरमखी अदुगी मतुंग अमाइबा अदुसु मयामदा ngasiदगिदी कैसु तौररोय अदुगा ने यारी मखैदी थासी नुमितसे लामना चथोकनुको चथोक तारबसु ngन्न mamdringai yumda hanjiluko mahousadagi thasi ahing asidi laimu tinmu saroi ngaroi kayagi harauba numini aduga phattaba layamsing asisu thasi dana hena mathi fonglibaniko pumnama ase nakoi kawgunuko asi hairamlaga amaiba adu mayamda bidai piramlaga mahakki mayumda hankhirami wari asi matang asida loisinjari wari asi miyamgi mafamda पाथोक्तुना तहनखिबा मतमदा सोइखिबा यावरबसु मयामना पुक्चेन चाउना ngakpiyu asi haina अरोइबा ओइना खुद अनि लोनदुना मंगान तोंब्रमना मयामबु खुरुमजरी।